ꯑꯩꯈꯣꯏꯒꯤ ꯑꯔꯥꯞꯄ ꯑꯁꯥꯝꯗꯒꯤ ꯊꯥꯕꯜ ꯁꯤꯒꯨꯝꯂꯕ ꯐꯖꯔꯕ ꯃꯅꯤꯄꯨꯔꯒꯤ ꯀꯜꯆꯔ ꯑꯁꯤꯕꯨ ꯃꯥꯒꯤ ꯌꯨꯇ꯭ꯌꯨꯕꯔ ꯆꯦꯅꯦꯜꯗ ꯊꯥꯒꯠꯄꯤꯒꯅꯤ ꯍꯥꯏꯕ ꯂꯩꯖꯔꯝꯂꯤꯕ ꯑꯩꯒꯤ ꯏꯅꯥꯎ ꯑꯩꯈꯣꯏꯒꯤ ꯌꯨꯇ꯭ꯌꯨꯕꯇ ꯊꯥꯒꯠꯄ ꯑꯍꯨꯝꯁꯤꯡꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯃꯥꯅ ꯇꯧꯔꯤꯕ ꯈꯨꯗꯤꯡꯃꯛꯇ ꯃꯥꯏ ꯄꯥꯛꯄ ꯑꯣꯏꯕꯤꯔꯛꯀꯅꯤ ꯍꯥꯏꯗꯨꯅ ꯏꯁꯣꯔꯅ ꯆꯥꯟꯕꯤꯕ ꯃꯌꯥꯝ ꯄꯨꯝꯅꯃꯛꯄꯨ ꯌꯥꯝꯐꯨꯇꯤꯅꯥꯎꯒꯤ ꯆꯦꯅꯦꯜꯗ ꯇꯔꯥꯝ ꯅꯣꯛꯆꯔꯤ꯫ ꯃꯌꯥꯝ ꯍꯟꯗꯛ ꯃꯅꯤꯄꯨꯔꯗ ꯂꯥꯛꯄꯗꯒꯤ ꯀꯪꯂꯩꯄꯥꯛꯇ ꯈ꯭ꯋꯥꯏ ꯑꯍꯥꯟꯕ ꯌꯥꯎꯁꯪ ꯊꯥꯕꯜ ꯌꯦꯡꯖꯕ ꯂꯥꯛꯏꯁꯦ ꯍꯥꯏꯕ ꯇꯥꯔꯦꯀꯣ꯫ ꯊꯥꯕꯜ ꯃꯐꯝ ꯑꯁꯤꯅ ꯀꯣꯡꯕꯗꯅꯤ꯫ ꯑꯗꯨꯒ ꯊꯥꯕꯜ ꯃꯐꯝ ꯌꯧꯕ ꯀꯥꯟꯗ ꯀꯣꯡꯕꯒꯤ ꯂꯩꯕꯤꯔꯝꯕ ꯏꯃꯥ ꯏꯕꯦꯜ ꯑꯗꯨꯒ ꯀꯃꯤꯇꯤꯒꯤ ꯗꯗꯥ ꯈꯣꯏ ꯃꯌꯥꯝꯅ ꯑꯩꯕꯨ ꯌꯥꯝ ꯊꯤꯅ ꯂꯨꯅ ꯇꯧꯔꯦ, ꯌꯥꯝ ꯅꯨꯡꯁꯤꯅ ꯇꯔꯥꯝꯅ ꯑꯣꯛꯄꯤꯔꯦ ꯍꯥꯏꯇꯥꯔꯦ꯫ ꯑꯩꯅ ꯑꯗꯨꯅ ꯌꯥꯝꯅ ꯅꯨꯡꯁꯤꯕ ꯐꯥꯎꯕ ꯍꯥꯏꯇꯥꯔꯦ꯫ ꯑꯗꯨꯅ ꯀꯣꯡꯕꯗ ꯑꯩꯅ ꯆꯠꯄꯁꯦ ꯑꯩꯈꯣꯏꯒꯤ ꯑꯥꯗꯒꯤ ꯑꯩꯈꯣꯏ ꯈꯨꯟꯗꯒꯤ ꯅꯦꯅꯦ ꯑꯃ ꯀꯣꯡꯕꯗ ꯌꯨꯝ ꯄꯥꯜꯂꯤ꯫ ꯑꯗꯨ ꯅꯦꯅꯦꯒꯤ ꯃꯆꯥꯅꯨꯄꯥ ꯔꯤꯀꯥꯁꯀ ꯅꯦꯅꯦ ꯁꯨꯃꯤꯇ꯭ꯔꯥꯒꯅ ꯑꯦꯔꯦꯟꯖ ꯇꯧꯕꯤꯔꯛꯄ ꯑꯩꯈꯣꯏ ꯁꯤꯒꯤ ꯀꯃꯤꯇꯤꯅꯁꯨ ꯎꯅꯅꯤꯡꯉꯦ, ꯅꯪ ꯌꯥꯔꯒꯗꯤ ꯂꯥꯛꯄꯤꯌꯨ ꯍꯥꯏꯕꯗꯤ ꯑꯩꯁꯦ ꯂꯥꯛꯄꯅꯦ꯫ ꯑꯗꯨꯕꯨ ꯔꯦꯁꯄꯣꯟꯁ ꯌꯥꯝ ꯐꯖꯅ ꯄꯤꯕꯤ꯫ ꯑꯗꯨꯒ ꯑꯅꯝꯕꯅ ꯑꯩꯒꯤ ꯚꯤꯗꯤꯑꯣ ꯌꯦꯡꯕꯤꯔꯝꯃꯦ꯫ ꯂꯩꯕꯤꯔꯝꯃꯤꯕ ꯏꯃꯥ ꯏꯕꯦꯟ ꯑꯉꯥꯡ ꯃꯆꯥꯁꯤꯡꯁꯨ ꯌꯥꯝ ꯅꯨꯡꯁꯤ꯫ ꯑꯗꯨꯒ ꯗꯗꯥ ꯈꯣꯏ ꯏꯇꯩꯃ ꯈꯣꯏ ꯃꯌꯥꯝꯅ ꯂꯨꯅ ꯇꯧꯔꯛꯄ, ꯁꯝꯅ ꯍꯥꯏꯔꯕꯗ ꯀꯣꯡꯕꯒꯤ ꯍꯧꯖꯤꯛꯀꯤ ꯑꯩꯅ ꯆꯠꯂꯨꯕ ꯃꯐꯝꯗꯨꯒꯤ ꯇꯤꯝ ꯑꯗꯨꯒ ꯀꯃꯤꯇꯤ, ꯀꯣꯡꯕꯗꯒꯤ ꯂꯩꯔꯤꯕ ꯃꯐꯝꯗꯨꯒꯤ ꯃꯌꯥꯝꯗꯨꯅ ꯑꯩꯉꯣꯟꯗ ꯅꯨꯡꯁꯤꯅ ꯌꯥꯝ ꯂꯨꯅ ꯇꯧꯕꯤꯔꯛꯄꯗꯣ ꯍꯥꯏꯅꯤꯡꯉꯥꯏ ꯂꯩꯇꯅ ꯊꯥꯒꯠꯆꯔꯤ꯫ ꯌꯥꯝ ꯅꯨꯡꯉꯥꯏ ꯍꯥꯏꯇꯥꯔꯦ꯫ ꯁꯤꯗꯅꯤ ꯑꯩꯅ ꯌꯥꯝ ꯅꯨꯡꯁꯤꯖꯔꯤꯁꯦ꯫ ꯆꯠꯂꯨ ꯃꯐꯝ ꯈꯨꯗꯤꯡꯗ ꯃꯌꯥꯝꯅ ꯁꯨꯃꯥꯏꯅ ꯂꯨꯅ ꯇꯧꯕꯤꯔꯛꯄ, ꯑꯩꯕꯨ ꯌꯥꯝꯅ ꯏꯆꯥ ꯇꯧꯅ ꯈꯟꯕꯤꯔꯛꯄ, ꯑꯗꯨꯒ ꯀꯦꯌꯔ ꯂꯧꯕꯤꯕꯁꯦ ꯌꯥꯝ ꯅꯨꯡꯁꯤꯖꯩ ꯍꯥꯏꯇꯥꯔꯦ ꯃꯌꯥꯝ꯫ ꯑꯗꯨꯒꯤ ꯚꯤꯗꯤꯑꯣꯅꯤ ꯃꯌꯥꯝꯗꯣ ꯊꯦꯡꯅꯕ, ꯑꯗꯨꯒ ꯚꯤꯗꯤꯑꯣ ꯃꯇꯦꯛ ꯑꯩꯈꯣꯏꯒꯤ ꯊꯥꯕꯜ ꯆꯣꯡꯕꯩ ꯅꯝꯕ, ꯑꯗꯨꯒ ꯗꯗꯥ ꯏꯆꯦ ꯏꯃꯥ ꯑꯩꯈꯣꯏ ꯄꯨꯟꯕꯒꯤ ꯃꯤꯀꯨꯞꯇꯨ ꯃꯌꯥꯝꯗ ꯁꯦꯌꯔ ꯇꯧꯖꯔꯛꯀꯦ꯫ ꯑꯗꯨꯝ ꯂꯩꯕꯤꯔꯣ, ꯑꯩꯈꯣꯏ ꯊꯥꯕꯜ ꯃꯐꯝꯗ ꯆꯠꯖꯔꯛꯀꯅꯤ꯫ ꯍꯧꯖꯤꯛ ꯑꯩꯈꯣꯏꯒꯤ ꯃꯥꯡꯗ ꯂꯩꯁꯟꯕꯤꯔꯤꯕ ꯑꯩꯈꯣꯏꯒꯤ ꯌꯨꯇ꯭ꯌꯨꯕꯔ ꯑꯁꯥꯝꯗꯒꯤ ꯂꯥꯛꯄꯤꯔꯛꯂꯤꯕ ꯏꯅꯥꯎ ꯕꯤꯁ꯭ꯋꯖꯤꯠ ꯁꯤꯡꯕꯨ ꯀ꯭ꯂꯕꯀꯤ ꯁꯥꯏꯠꯇꯒꯤ ꯑꯃꯗꯤ ꯅꯤꯁꯥꯕꯟꯒꯤ ꯁꯥꯏꯠꯇꯒꯤ ꯑꯁꯝꯕ ꯈꯨꯗꯣꯜ ꯑꯃꯈꯛ ꯄꯤꯕꯒꯤ ꯇꯥꯟꯖꯥ ꯑꯗꯨꯃꯛꯇ ꯂꯧꯖꯒꯦ꯫ ꯃꯌꯥꯝꯗꯨꯒ ꯊꯥꯕꯜ ꯑꯁꯤ ꯊꯨꯅ ꯑꯗꯨꯝ ꯍꯧꯖꯔꯒꯅꯤ꯫ ꯑꯗꯨꯅ ꯋꯥꯔꯁꯨ ꯋꯥꯅ ꯑꯃꯨꯛꯇꯪ ꯑꯩꯈꯣꯏ ꯇꯥꯟꯖꯥ ꯑꯗꯨꯝꯇꯪ ꯂꯧꯕꯒꯤ ꯇꯥꯟꯖꯥ ꯑꯗꯨꯝ ꯄꯤꯕꯤꯌꯨ ꯍꯥꯏꯗꯅ ꯁꯤꯗ ꯂꯥꯡꯖꯔꯤꯕꯁꯤꯡꯒꯤ ꯃꯥꯏꯀꯩꯗꯒꯤ ꯅꯤꯡꯁꯤꯡꯖꯔꯤ꯫ ꯑꯩꯈꯣꯏꯒꯤ ꯑꯔꯥꯞꯄ ꯑꯁꯥꯝꯗꯒꯤ ꯊꯥꯕꯜ ꯁꯤꯒꯨꯝꯂꯕ ꯐꯖꯔꯕ ꯃꯅꯤꯄꯨꯔꯒꯤ ꯀꯜꯆꯔ ꯑꯁꯤꯕꯨ ꯃꯥꯒꯤ ꯌꯨꯇ꯭ꯌꯨꯕꯔ ꯆꯦꯅꯦꯜꯗ ꯊꯥꯒꯠꯄꯤꯒꯅꯤ ꯍꯥꯏꯕ ꯂꯩꯖꯔꯝꯂꯤꯕ ꯑꯩꯒꯤ ꯏꯅꯥꯎ ꯑꯩꯈꯣꯏꯒꯤ ꯌꯨꯇ꯭ꯌꯨꯕꯇ ꯊꯥꯒꯠꯄ ꯑꯍꯨꯝꯁꯤꯡꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯥꯅ ꯇꯧꯔꯤꯕ ꯈꯨꯗꯤꯡꯃꯛꯇ ꯃꯥꯏ ꯄꯥꯛꯄ ꯑꯣꯏꯕꯤꯔꯛꯀꯅꯤ ꯍꯥꯏꯗꯨꯅ ꯏꯁꯣꯔꯅ ꯆꯥꯟꯕꯤꯕ Hostelaba mama pa, ilusina
ꯑꯉꯥꯡꯁꯤꯡ ꯑꯗꯨ ꯂꯧꯊꯣꯛꯄꯤꯔꯒ ꯃꯄꯨꯡ ꯐꯥꯕ ꯀꯥꯡꯍꯟ ꯑꯃ ꯑꯣꯏꯃꯤꯟꯅꯁꯤ ꯍꯥꯏꯅ ꯁꯤꯟꯖꯜꯂꯕꯒꯤ ꯃꯥꯏꯀꯩꯗꯒꯤ ꯍꯟꯅ ꯍꯟꯅ ꯅꯣꯛꯆꯔꯤ ꯊꯥꯒꯠꯆꯔꯤ ꯃꯔꯛꯇꯅ ꯑꯩꯈꯣꯏ ꯁꯅꯥ ꯂꯦꯝꯕꯤ ꯅꯪ ꯌꯥꯔꯒꯗꯤ ꯅꯪꯒꯤ ꯃꯃꯥꯅ ꯑꯩꯈꯣꯏ ꯌꯨꯝꯗ ꯍꯟꯖꯜꯂꯣ ꯍꯥꯏꯅ ꯍꯥꯏꯕꯤꯔꯛꯏ ꯁꯤꯡꯖꯅꯥꯡꯖꯩꯕꯒꯤ ꯃꯥꯏꯀꯩꯗ ꯑꯃꯨꯛꯇꯪ ꯂꯥꯎꯊꯣꯛꯄꯤꯌꯨ ꯍꯥꯏꯅ ꯍꯥꯏꯕꯤꯔꯛꯄꯅꯤ ꯈꯦꯇ꯭ꯔꯤꯃꯦꯟꯒꯤ ꯁꯅꯥ ꯂꯦꯝꯕꯤ ꯅꯪ ꯃꯥꯌꯔꯁꯤꯅ ꯀꯧꯕ ꯇꯥꯕ ꯃꯐꯝꯗ ꯂꯩꯔꯒꯗꯤ ꯌꯨꯝꯗ ꯃꯃꯥꯅ ꯆꯪꯉꯣ ꯍꯥꯏꯕꯒꯤ ꯑꯗꯨꯒꯨꯝꯂꯕ ꯄꯥꯎ ꯑꯃ ꯄꯤꯔꯛꯏ ꯑꯗꯨꯅ ꯌꯥꯔꯒꯗꯤ ꯊꯨꯅ ꯆꯪꯉꯛꯅꯕ ꯅꯤꯡꯁꯤꯡꯖꯔꯤ ꯑꯩꯈꯣꯏ ꯊꯥꯕꯜ ꯂꯣꯏꯖꯕ ꯅꯠꯆꯗꯦ ꯒꯠ ꯂꯣꯏꯖꯕꯅꯤ ꯃ꯭ꯌꯨꯖꯤꯁꯤꯌꯟꯁꯤꯡ ꯑꯃꯗꯤ ꯉꯁꯥꯏꯗꯒꯤ ꯊꯥꯕꯜ ꯆꯣꯡꯕꯤꯕ ꯏꯆꯦ ꯏꯆꯜ Music start yapıyor yani. Music start yapıyor yani.
Thank you. Thank you. Hello! Come on! Ê, chào là phẩm chân lệ! 상장도 믿어. 형수님 하고